ꯇꯥꯕꯤꯔꯤꯕꯁꯤꯡꯕꯨ ꯃꯅꯤꯄꯨꯔꯤ ꯂꯩꯆꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯃꯅꯤꯄꯨꯔꯤ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯍꯦꯂꯣꯏ ꯐꯥꯕ ꯗꯣꯝꯕꯨꯒ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯈꯨꯡꯒꯪ ꯑꯃꯗꯅꯤ꯫ ꯍꯥꯏꯔꯤꯕ ꯈꯨꯡꯒꯪ ꯑꯁꯤ ꯆꯤꯡꯂꯣꯟ ꯃꯆꯥ ꯃꯆꯥꯅ ꯀꯣꯏꯁꯤꯜꯂꯒ ꯂꯩꯕ, ꯂꯧꯎ ꯁꯤꯡꯎ ꯇꯧꯗꯨꯅ ꯍꯤꯡꯖꯕ, ꯌꯥꯝꯅ ꯆꯝꯂꯕ ꯈꯨꯟꯖꯥꯁꯤꯡꯅ ꯇꯥꯕ ꯈꯨꯡꯒꯪ ꯃꯆꯥ ꯑꯃꯅꯤ꯫ ꯍꯥꯏꯔꯤꯕ ꯈꯨꯡꯒꯪ ꯑꯁꯤꯗ ꯗꯣꯝꯕꯨꯒ ꯀꯧꯕ ꯅꯨꯄꯥ ꯑꯃ ꯂꯩꯔꯝꯃꯤ꯫ ꯃꯍꯥꯛꯀꯤꯅꯤ ꯍꯥꯏꯕꯗ ꯍꯟꯅ ꯌꯦꯡꯕꯗ ꯀꯅꯥꯁꯨ ꯂꯩꯇ꯭ꯔꯦ꯫ ꯃꯍꯥꯛꯀꯤ ꯃꯃꯥ ꯃꯄꯥ, ꯃꯆꯤꯟ ꯃꯅꯥꯎ ꯑꯃꯠꯇ ꯂꯩꯔꯝꯗꯦ꯫ ꯑꯗꯨꯕꯨ ꯃꯍꯥꯛꯀꯤꯗꯃꯛꯇꯗꯤ ꯁꯣꯜꯂꯕꯤ ꯃꯕꯣꯛ ꯑꯃ ꯂꯩꯔꯝꯃꯤ꯫ ꯍꯥꯏꯔꯤꯕ ꯃꯕꯣꯛ ꯑꯁꯤꯅ ꯗꯣꯝꯕꯨꯒꯕꯨ ꯌꯥꯝꯅ ꯂꯨꯅ ꯇꯧꯔꯝꯃꯤ꯫ ꯃꯔꯝ ꯑꯁꯤꯅ ꯗꯣꯝꯕꯨꯒ ꯁꯤꯟꯐꯝ ꯑꯌꯥꯝꯕ ꯃꯍꯥꯛ ꯍꯩꯔꯝꯗꯦ꯫ ꯃꯍꯥꯛꯅ ꯄꯤꯛꯂꯤꯉꯩꯗꯒꯤ ꯍꯧꯅ ꯈꯨꯜ ꯑꯗꯨꯗ ꯆꯠꯅꯔꯤꯕ ꯂꯧꯎ ꯁꯤꯡꯎ, ꯏꯪꯈꯣꯜ ꯁꯝꯕꯜ ꯀꯣꯏꯕ ꯑꯃꯗꯤ ꯑꯇꯩ ꯑꯇꯩ ꯊꯕꯛꯁꯤꯡ ꯀꯔꯤ ꯑꯃꯠꯇ ꯍꯩꯇꯕꯅ ꯃꯔꯝ ꯑꯣꯏꯔꯒ ꯑꯁꯣꯟꯕꯤ ꯃꯕꯣꯛ ꯑꯗꯨꯅ ꯅꯣꯡꯃꯒꯤ ꯂꯨꯛꯃꯥꯏ ꯄꯥꯜꯂꯨꯔꯒ ꯃꯗꯨꯗꯒꯤ ꯐꯪꯂꯛꯄ ꯁꯦꯟꯐꯝ ꯈꯔ ꯑꯗꯨꯅ ꯃꯈꯣꯏ ꯑꯗꯨꯃꯛ ꯍꯤꯡꯅꯅꯕ ꯍꯣꯠꯅꯔꯝꯃꯤ꯫ ꯑꯁꯨꯝꯅ ꯑꯁꯨꯝ ꯃꯇꯝ ꯑꯗꯣ ꯍꯧꯈꯤꯕꯅ ꯍꯧꯖꯤꯛꯇꯤ ꯗꯣꯝꯕꯨꯒ ꯑꯗꯣ ꯆꯥꯎꯕ ꯂꯦꯞꯇꯝ ꯐꯥꯔꯛꯂꯤ꯫ ꯃꯁꯤꯗꯒꯤꯗꯤ ꯗꯣꯝꯕꯨꯒ ꯍꯥꯟꯅꯗꯒꯤ ꯆꯥꯕ ꯍꯦꯟꯒꯠꯂꯛꯂꯤ, ꯈꯔ ꯁꯥ ꯆꯥꯎꯈꯠꯂꯛꯂꯤ꯫ ꯃꯔꯝ ꯑꯁꯤꯅ ꯗꯣꯝꯕꯨꯒ ꯂꯩꯀꯥꯏꯒꯤ ꯈꯨꯜ ꯑꯗꯨꯒꯤ ꯀꯨꯝꯍꯩ ꯍꯔꯥꯎ ꯑꯃ ꯊꯣꯛꯂꯛꯄꯗ ꯗꯣꯝꯕꯨꯒꯒꯤꯅꯤ ꯍꯥꯏꯗꯨꯅ ꯐꯖꯕ ꯐꯤꯔꯣꯜ ꯑꯃꯠꯇꯁꯨ ꯃꯕꯣꯛꯅ ꯊꯣꯟꯕꯤꯕ ꯉꯝꯂꯝꯗꯦ꯫ ꯃꯔꯝꯗꯤ ꯃꯕꯣꯛꯅ ꯂꯨꯛꯃꯥꯏ ꯄꯥꯜꯂꯨꯔꯒ ꯃꯗꯨꯗꯒꯤ ꯐꯪꯂꯛꯄ ꯁꯦꯟꯐꯝ ꯈꯔ ꯑꯗꯨꯅ ꯗꯣꯝꯕꯨꯒꯗ ꯄꯤꯕꯗꯤ ꯂꯥꯏꯔꯗꯅ ꯃꯈꯣꯏꯒꯤ ꯆꯥꯅꯕ ꯐꯥꯎꯕ ꯀꯣꯟꯅꯔꯝꯗꯦ꯫ ꯃꯁꯤꯗꯒꯤꯗꯤ ꯗꯣꯝꯕꯨꯒ ꯑꯁꯨꯝ ꯑꯁꯨꯝ ꯆꯥꯎꯈꯠꯂꯛꯄꯅ ꯃꯕꯣꯛꯇ ꯈꯔ ꯁꯥ ꯍꯦꯟꯅ ꯇꯥꯜꯂꯝꯃꯤ꯫ ꯑꯗꯨꯕꯨ ꯃꯕꯣꯛꯅ, "ꯑꯩꯒꯤꯗꯤ ꯀꯔꯤ ꯑꯃꯠꯇ ꯂꯩꯇꯦ, ꯑꯩꯅꯁꯨ ꯅꯉꯣꯟꯗ ꯀꯔꯤꯒꯨꯝꯕꯤ ꯑꯃꯠꯇ ꯄꯤꯕꯁꯨ ꯉꯝꯂꯛꯇ꯭ꯔꯦ꯫ ꯑꯩꯒꯤ ꯏꯁꯥ ꯑꯁꯤꯁꯨ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯂꯦ꯫ ꯃꯔꯝ ꯑꯗꯨꯅ ꯑꯩꯈꯣꯏꯒꯤ ꯆꯥꯎꯔꯕ ꯏꯪꯈꯣꯜ ꯁꯥꯕꯜ, ꯂꯧꯕꯨꯛ ꯂꯝꯍꯥꯡꯁꯤꯡ ꯑꯁꯤꯗ ꯃꯍꯩ ꯃꯔꯣꯡ ꯃꯌꯥꯝ ꯑꯃ ꯊꯥꯔꯒ, ꯃꯗꯨꯗꯒꯤ ꯑꯩꯈꯣꯏꯅ ꯑꯃꯨꯛ ꯀꯩꯊꯦꯜꯗ ꯌꯣꯜꯂꯒ, ꯃꯗꯨꯗꯒꯤ ꯐꯪꯂꯛꯄ ꯁꯦꯟꯐꯝꯁꯤꯡ ꯑꯗꯨꯅ ꯅꯪꯒꯤꯗꯃꯛꯇ ꯐꯖꯔꯕ ꯐꯤꯔꯤꯠ ꯐꯤꯔꯣꯜ ꯂꯩꯒꯗꯕꯗꯣ ꯍꯧꯖꯤꯛꯇ ꯑꯩꯁꯨ ꯁꯣꯟꯖꯜꯂꯛꯂꯕꯅꯤꯅ ꯏꯪꯈꯣꯜ ꯀꯣꯏꯕ ꯉꯝꯁꯤꯜꯂꯛꯇ꯭ꯔꯤ꯫ ꯃꯔꯝ ꯑꯗꯨꯅ ꯅꯪꯒꯤ ꯈꯔꯁꯥ ꯑꯁꯦ ꯑꯩꯅ ꯍꯨꯟꯕ ꯉꯝꯗꯕꯅꯤ ꯍꯥꯏꯗꯨꯅ ꯃꯕꯣꯛ ꯑꯗꯨꯅ ꯀꯞꯇꯨꯅ ꯍꯥꯏꯖꯔꯛꯏ꯫ ꯃꯕꯣꯛꯀꯤ ꯋꯥꯐꯝ ꯑꯗꯨ ꯇꯥꯕꯗ ꯁꯣꯝꯗ ꯗꯨꯝꯕꯨꯒꯥꯁꯨ ꯌꯥꯝꯅ ꯋꯥꯈꯜ ꯅꯨꯡꯉꯥꯏꯔꯝꯗꯦ꯫ ꯃꯔꯝ ꯑꯁꯤꯗꯒꯤ ꯗꯨꯝꯕꯨꯒꯥꯅ, "ꯐꯔꯦ, ꯑꯗꯨ ꯑꯣꯏꯔꯕꯗꯤ ꯏꯕꯣꯛ, ꯑꯩꯁꯨ ꯃꯇꯝ ꯁꯥꯡꯅ ꯏꯕꯣꯛꯄꯨ ꯋꯥꯍꯜꯂꯨꯔꯦ꯫ ꯑꯩꯁꯦ ꯃꯕꯣꯛꯀꯤ ꯑꯋꯥꯕ ꯈꯪꯗꯕ ꯃꯁꯨ ꯍꯥꯏꯕꯗꯨ ꯑꯣꯏꯔꯦ꯫ ꯃꯁꯤ ꯄꯨꯝꯅꯃꯛ ꯑꯕꯣꯛꯅ ꯑꯩꯕꯨ ꯄꯤꯛꯂꯤꯉꯩꯗꯒꯤ ꯍꯧꯅ ꯀꯦꯅ ꯃꯧꯅ ꯑꯋꯥꯕ ꯈꯪꯗꯅ ꯌꯣꯛꯂꯛꯈꯤꯕꯅ ꯑꯕꯣꯛꯀꯤ ꯑꯋꯥꯕꯗꯣ ꯑꯩꯅ ꯈꯪꯗꯕꯅꯤ꯫ ꯁꯤꯗꯒꯤꯗꯤ ꯑꯩꯁꯨ ꯆꯥꯎꯔꯛꯂꯕꯅꯤꯅ ꯑꯕꯣꯛꯀꯤ ꯃꯇꯦꯡ ꯄꯥꯡꯅꯅꯕꯒꯤꯗꯃꯛꯇ ꯊꯕꯛ ꯏꯪꯈꯥꯡ ꯁꯨꯔꯒꯅꯤ" ꯍꯥꯏꯗꯨꯅ ꯗꯨꯝꯕꯨꯒꯥ ꯏꯪꯈꯣꯜ ꯁꯝꯕꯜ ꯀꯣꯏꯗꯨꯅ ꯍꯩꯕꯣꯏ ꯍꯩꯇꯕꯣꯏ ꯇꯧꯗꯨꯅ ꯂꯧꯎ ꯁꯤꯡꯎ ꯍꯧꯔꯛꯂꯤ꯫ ꯑꯗꯨꯕꯨ ꯗꯨꯝꯕꯨꯒꯥ ꯋꯥꯕꯅ ꯍꯦꯜꯂꯝꯃꯤ꯫ ꯃꯍꯥꯛꯅ ꯐꯪꯂꯤꯕꯗꯨꯗꯤ ꯌꯥꯝꯂꯝꯗꯦ꯫ ꯃꯍꯥꯛꯅ ꯃꯍꯩ ꯃꯔꯣꯡ ꯊꯥꯔꯕꯁꯨ ꯑꯃꯠꯇ ꯅꯥꯆꯨꯡꯅꯅ ꯄꯥꯜꯂꯝꯗꯦ꯫ ꯃꯌꯥꯝ ꯑꯃ ꯄꯥꯟꯒꯗꯕꯗꯨ ꯈꯖꯤꯛꯇꯃꯛ ꯄꯥꯜꯂꯝꯃꯤ꯫ ꯃꯁꯤꯗꯒꯤꯗꯤ ꯑꯁꯨꯝ ꯑꯁꯨꯝ ꯍꯣꯠꯅꯔꯛꯄꯅ ꯃꯍꯥꯛ ꯍꯧꯖꯤꯛꯇꯤ ꯐꯖ ꯅꯤꯡꯊꯤꯅ ꯂꯧꯎ ꯁꯤꯡꯎ ꯍꯩꯔꯦ꯫ ꯑꯗꯨꯕꯨ ꯃꯍꯥꯛ ꯌꯥꯝꯅ ꯇꯜꯂꯝꯃꯤ ꯂꯧꯎ ꯁꯤꯡꯎ ꯎꯕꯗꯣ꯫ ꯑꯁꯨꯝꯅ ꯗꯨꯝꯕꯨꯒꯥ ꯇꯜꯂꯕꯁꯨ ꯇꯟꯅ ꯃꯍꯥꯛꯀꯤ ꯍꯤꯡꯈꯣꯜ ꯁꯝꯕꯜ ꯑꯗꯣ ꯀꯣꯏꯗꯨꯅ ꯂꯩꯔꯤꯉꯩ, ꯃꯕꯣꯛꯇꯤ ꯅꯣꯡꯃ ꯅꯣꯡꯃꯒꯤ ꯑꯁꯨꯝ ꯁꯣꯟꯖꯤꯜꯂꯛꯄꯅ ꯃꯃꯩꯊꯪꯗ ꯃꯍꯥꯛꯀꯤ ꯃꯕꯣꯛ ꯑꯗꯣ ꯇꯥꯏꯕꯪꯄꯥꯜ ꯊꯥꯗꯣꯛꯈ꯭ꯔꯦ꯫ ꯃꯕꯣꯛ ꯑꯗꯨꯅ ꯇꯥꯏꯕꯪꯄꯥꯟ ꯊꯥꯗꯣꯛꯈꯤꯕꯗꯒꯤꯗꯤ ꯗꯨꯝꯕꯨꯒꯥ ꯉꯥꯎꯆꯠꯅꯕ ꯍꯥꯏꯕꯗꯣ ꯑꯣꯏꯔꯝꯃꯤ꯫ ꯃꯁꯤꯗꯒꯤꯗꯤ ꯅꯣꯡꯃ ꯗꯨꯝꯕꯨꯒꯥ ꯃꯈꯣꯏꯒꯤ ꯈꯨꯜ ꯑꯗꯨꯒꯤ ꯆꯥꯎꯔꯕ ꯄꯨꯈ꯭ꯔꯤ ꯑꯗꯨꯗꯒꯤ ꯏꯁꯤꯡ ꯈꯔ ꯁꯣꯛꯇꯨꯅ ꯃꯍꯥꯛꯀꯤ ꯊꯥꯔꯤꯕ ꯃꯍꯩ ꯃꯔꯣꯡꯁꯤꯡ ꯑꯗꯣ ꯃꯍꯥꯛꯅ ꯏꯁꯤꯡ ꯆꯥꯏꯅꯕꯒꯤꯗꯃꯛꯇ ꯍꯣꯠꯅꯔꯝꯃꯤ꯫ ꯃꯇꯝꯁꯦ ꯅꯨꯃꯤꯠ ꯄꯨꯡꯇꯥ ꯇꯥꯁꯤꯜꯂꯛꯂꯕꯅꯤ꯫ ꯃꯍꯥꯛꯇꯤ ꯄꯣꯠ ꯆꯩ ꯑꯗꯨ ꯊꯥꯕ ꯍꯩꯇꯕꯅ ꯃꯔꯝ ꯑꯣꯏꯔꯒ ꯊꯕꯛ ꯇꯧꯕꯗ ꯑꯁꯨꯛꯀꯤ ꯃꯇꯤꯛ ꯇꯞꯂꯝꯃꯤ꯫ ꯃꯔꯝ ꯑꯗꯨꯅ ꯃꯅꯥ ꯃꯁꯤꯡ ꯊꯥꯕꯗꯣ ꯅꯨꯃꯤꯗꯥꯡꯗ ꯂꯣꯏꯁꯤꯜꯂꯤ꯫ ꯑꯗꯨꯒ ꯃꯍꯥꯛꯅ ꯅꯨꯃꯤꯗꯥꯡꯒꯤ ꯑꯊꯦꯡꯕ ꯊꯥꯕꯜꯒꯤ ꯃꯉꯥꯜ ꯑꯗꯨꯗ ꯃꯍꯥꯛꯅ ꯊꯥꯔꯤꯕ ꯄꯣꯠꯂꯝ ꯆꯩꯔꯝꯁꯤꯡ ꯑꯗꯣ ꯏꯁꯤꯡ ꯆꯥꯏꯗ꯭ꯔꯕꯗꯤ ꯅꯣꯡꯉꯥꯜꯂꯛꯄꯗ ꯂꯣꯏꯅꯃꯛ ꯁꯤꯔꯒꯅꯤ ꯈꯜꯂꯗꯨꯅ, ꯅꯨꯃꯤꯗꯥꯡ ꯑꯗꯨꯗ ꯇꯉꯥꯏ ꯐꯗꯅ ꯏꯁꯤꯡ ꯆꯥꯏꯅꯕꯒꯤꯗꯃꯛꯇ ꯃꯈꯣꯏꯒꯤ ꯈꯨꯜꯒꯤ ꯄꯨꯈ꯭ꯔꯤ ꯑꯗꯨꯗ ꯂꯥꯛꯂꯤꯕꯅꯤ꯫ ꯃꯍꯥꯛꯅ ꯂꯥꯛꯂꯤꯕ ꯃꯈꯣꯏꯒꯤ ꯂꯩꯀꯥꯏ ꯑꯗꯨꯒꯤ ꯄꯨꯈ꯭ꯔꯤ ꯑꯁꯤ ꯂꯩꯔꯤꯕ ꯎꯃꯪ ꯑꯗꯨꯒꯤ ꯃꯇꯥꯏ ꯑꯣꯏꯔꯞꯅ ꯂꯩꯕꯅꯤ꯫ ꯄꯨꯈ꯭ꯔꯤ ꯑꯁꯤꯒꯤ ꯑꯀꯣꯏꯕꯗ ꯐꯖꯔꯕ ꯃꯅꯥ ꯄꯨꯡꯂꯕ ꯆꯥꯎꯔꯕ ꯎꯁꯤꯡ ꯍꯧꯔꯤ, ꯑꯗꯨꯒ ꯎꯁꯤꯡ ꯑꯗꯨꯒꯤ ꯃꯇꯥꯏꯗꯅ ꯐꯖꯔꯕ ꯍꯩꯔꯥꯡ ꯂꯩꯔꯥꯡ ꯀꯌꯥ ꯑꯃꯁꯨ ꯍꯧꯔꯤꯕꯅꯤ꯫ ꯍꯥꯏꯔꯤꯕ ꯄꯨꯈ꯭ꯔꯤ ꯑꯁꯤꯗ ꯗꯣꯝꯕꯨꯡꯅ ꯑꯁꯨꯝ ꯂꯥꯛꯂꯒ ꯏꯁꯤꯡ ꯍꯣꯟ ꯍꯣꯟꯗꯨꯅ ꯏꯁꯤꯡ ꯆꯥꯏꯔꯤꯉꯩ, ꯃꯊꯪꯃꯨꯛꯀꯤ ꯑꯃꯨꯛ ꯂꯥꯛꯄꯗꯗꯤ ꯗꯣꯝꯕꯨꯡꯅ ꯀꯔꯤꯅꯣ ꯈꯣꯟꯖꯦꯜ ꯑꯃ ꯇꯥꯔꯛꯂꯤ꯫ ꯃꯗꯨꯗꯤ ꯅꯨꯄꯤ ꯈꯔꯅ ꯌꯥ ꯌꯥ ꯂꯥꯡꯗꯨꯅ ꯅꯣꯛꯈꯤꯗꯨꯅ ꯏꯔꯨꯖꯕꯒꯤ ꯈꯣꯟꯖꯦꯜ ꯇꯥꯔꯛꯂꯤ꯫ ꯈꯣꯟꯖꯦꯜ ꯑꯗꯨ ꯇꯥꯕꯗ ꯗꯣꯝꯕꯨꯡꯅ, "ꯍꯩꯁ, ꯀꯅꯥ ꯀꯅꯥꯅꯣꯅꯦ ꯅꯨꯃꯤꯗꯥꯡ ꯑꯁꯤꯗ ꯄꯨꯈ꯭ꯔꯤ ꯑꯁꯤꯗ ꯏꯔꯨꯖꯔꯤꯕꯁꯤꯕꯣ?" ꯑꯁꯨꯝꯅ ꯍꯥꯏꯔꯒ ꯃꯍꯥꯛ ꯇꯞꯅ ꯇꯞꯅ ꯂꯨꯝꯂꯒ ꯂꯨꯝꯂꯒ ꯂꯥꯛꯂꯤ꯫ ꯍꯥꯏꯔꯤꯕ ꯄꯨꯈ꯭ꯔꯤ ꯑꯁꯤ ꯑꯁꯨꯛꯀꯤ ꯃꯇꯤꯛ ꯐꯖꯕ, ꯊꯔꯣ ꯊꯝꯕꯥꯜꯅ ꯐꯨꯒꯥꯏꯅ ꯁꯥꯠꯄ, ꯑꯗꯨꯒ ꯏꯁꯤꯡꯁꯨ ꯌꯥꯝꯅ ꯂꯨꯕ, ꯇꯅꯤꯛ ꯇꯅꯤꯛ ꯁꯪꯇ꯭ꯔꯤꯛ ꯁꯪꯕ ꯏꯁꯤꯡꯅꯤ꯫ ꯍꯥꯏꯔꯤꯕ ꯄꯨꯈ꯭ꯔꯤ ꯑꯗꯨꯗ ꯃꯈꯣꯏ ꯃꯁꯛ ꯃꯇꯧ ꯐꯖꯔꯕꯤ ꯅꯨꯄꯤ ꯇꯔꯦꯠꯈꯛ ꯏꯔꯨꯖꯗꯨꯅ ꯂꯩꯔꯤꯕꯗꯨ ꯗꯣꯝꯕꯨꯒꯥꯅ ꯎꯔꯤ꯫ ꯃꯗꯨ ꯎꯕꯗ ꯗꯣꯝꯕꯨꯒꯥꯅ, "ꯍꯩꯁ, ꯄꯨꯈ꯭ꯔꯤ ꯑꯁꯤꯗꯤ ꯂꯥꯏꯔꯦꯝꯕꯤ ꯏꯔꯨꯖꯔꯦꯗꯅ, ꯐꯩ, ꯈꯪꯒꯅꯤ"꯫ ꯑꯁꯨꯝꯅ ꯈꯜꯂꯒ ꯗꯣꯝꯕꯨꯒꯥꯅ ꯂꯥꯏꯔꯦꯝꯕꯤꯁꯤꯡ, ꯍꯦꯂꯣꯏꯁꯤꯡ, ꯃꯈꯣꯏ ꯅꯨꯄꯤ ꯇꯔꯦꯠ ꯑꯗꯨꯅ ꯏꯔꯨꯖꯔꯤꯉꯩ ꯃꯇꯝ ꯑꯗꯨꯗ ꯃꯈꯣꯏꯒꯤ ꯐꯨꯔꯤꯠ ꯐꯤꯔꯣꯟ ꯅꯨꯡꯄꯥꯛ ꯃꯊꯛꯇ ꯊꯝꯂꯤꯕ ꯑꯗꯨꯗꯒꯤ ꯐꯨꯔꯤꯠ ꯑꯃ ꯃꯍꯥꯛꯅ ꯂꯣꯟꯅ ꯂꯧꯁꯤꯜꯂꯤ꯫ ꯑꯗꯨꯒ ꯃꯍꯥꯛ ꯃꯌꯨꯝꯂꯣꯝꯗ ꯄꯔꯞ ꯄꯔꯞ ꯂꯥꯛꯂꯤ꯫ ꯃꯁꯤꯒꯤ ꯃꯇꯨꯡ ꯗꯣꯝꯕꯨꯒꯥ ꯌꯨꯝ ꯑꯗꯨꯗ ꯇꯨꯃꯤꯟꯅ ꯉꯥꯏꯍꯥꯛ ꯂꯩꯔꯤ꯫ ꯁꯣꯝꯗꯅ ꯀꯝꯗꯧꯔꯤ? ꯄꯨꯈ꯭ꯔꯤ ꯑꯗꯨꯗ ꯏꯔꯨꯖꯔꯤꯕ ꯃꯈꯣꯏ ꯅꯨꯄꯤ ꯇꯔꯦꯠ ꯑꯗꯨꯒꯤ ꯐꯨꯔꯤꯠ ꯐꯤꯔꯣꯟꯁꯤꯡ ꯑꯗꯣ ꯏꯔꯨꯖꯕ ꯂꯣꯏꯔꯗꯨꯅ ꯃꯊꯪ ꯃꯊꯪ ꯂꯤꯠꯁꯤꯜꯂꯛꯄꯗ ꯈ꯭ꯋꯥꯏꯒꯤ ꯏꯇꯣꯟ ꯇꯣꯟꯕꯤ ꯅꯨꯄꯤ ꯑꯗꯨꯒꯤ ꯐꯨꯔꯤꯠ ꯐꯤꯔꯣꯟꯗꯤ ꯂꯩꯔꯝꯗ꯭ꯔꯦ꯫ ꯐꯨꯔꯤꯠ ꯐꯤꯔꯣꯟ ꯂꯩꯔꯝꯗꯕ ꯑꯗꯨꯗ ꯃꯇꯧ ꯀꯔꯝꯅ ꯂꯥꯏꯔꯩꯄꯥꯛꯇ ꯆꯠꯀꯅꯤ? ꯑꯗꯨꯅ ꯃꯍꯥꯛꯀꯤꯗꯤ ꯐꯨꯔꯤꯠ ꯐꯤꯔꯣꯟ ꯌꯥꯎꯗ꯭ꯔꯕꯅꯤꯅ ꯃꯐꯝ ꯑꯁꯤꯗ ꯑꯗꯨꯃꯛ ꯂꯩꯍꯧꯕꯗ ꯇꯥꯔꯦ ꯍꯥꯏꯔꯝꯂꯒ ꯃꯍꯥꯛꯀꯤ ꯃꯆꯦ ꯇꯔꯨꯛ ꯑꯗꯨꯗꯤ ꯃꯈꯣꯏꯒꯤ ꯐꯨꯔꯤꯠ ꯐꯤꯔꯣꯟꯁꯤꯡ ꯑꯗꯨ ꯂꯤꯠꯁꯤꯜꯂꯒ ꯂꯥꯏꯔꯩꯄꯥꯛꯇ ꯍꯟꯈ꯭ꯔꯦ꯫ ꯃꯁꯤꯗꯒꯤꯗꯤ ꯏꯁꯤꯡꯗ ꯂꯩꯍꯧꯔꯤꯕ ꯍꯦꯂꯣꯏ ꯑꯇꯣꯝꯕꯤ ꯑꯗꯣ ꯃꯍꯥꯛꯀꯤ ꯐꯨꯔꯤꯠ ꯐꯤꯔꯣꯜ ꯑꯗꯨ ꯀꯗꯥꯏꯗ ꯆꯠꯈ꯭ꯔꯕꯖꯥꯠꯅꯣ ꯍꯥꯏꯗꯨꯅ ꯃꯍꯥꯛ ꯑꯣꯛ ꯈꯣꯡꯅ ꯀꯞꯂꯤ꯫ ꯑꯗꯨꯝꯅ ꯂꯩꯔꯤꯉꯩ, ꯀꯞꯇꯨꯅ ꯂꯩꯔꯤꯉꯩ ꯃꯇꯝ ꯑꯗꯨꯗ ꯗꯣꯝꯕꯨꯒ ꯃꯃꯥꯍꯣꯏꯅ ꯁꯦꯠꯂꯝ ꯆꯥꯔꯝꯕ ꯐꯨꯔꯤꯠ ꯐꯤꯔꯣꯜ ꯈꯔ ꯄꯨꯔꯒ ꯅꯨꯄꯤ ꯑꯗꯨꯒꯤ ꯃꯅꯥꯛꯇ ꯂꯥꯛꯂꯤ꯫ ꯃꯇꯝ ꯑꯗꯨꯗ ꯅꯨꯄꯤ ꯑꯗꯨꯅ, "ꯀꯅꯥꯅꯣ ꯂꯥꯛꯂꯤꯕꯗꯨꯕꯣ? ꯑꯩꯁꯦ ꯐꯨꯔꯤꯠ ꯐꯤꯔꯣꯜ ꯑꯃꯠꯇ ꯌꯥꯎꯗ꯭ꯔꯦ꯫ ꯌꯥꯔꯒꯗꯤ ꯑꯩꯒꯤ ꯐꯨꯔꯤꯠ ꯐꯤꯔꯣꯜ ꯑꯃꯨꯛꯇ ꯄꯤꯕꯤꯌꯨ꯫" ꯑꯗꯨꯝꯅ ꯍꯥꯏꯔꯛꯄꯗ ꯗꯣꯝꯕꯨꯒꯥꯅ, "ꯅꯪꯒꯤ ꯐꯨꯔꯤꯠ ꯐꯤꯔꯣꯜ ꯍꯥꯏꯕꯗꯣ ꯑꯩꯗꯤ ꯄꯣꯔꯛꯇꯦ꯫ ꯑꯩꯗꯤ ꯃꯐꯝ ꯑꯁꯤꯗ ꯏꯁꯤꯡ ꯁꯣꯛꯄ ꯂꯥꯛꯄꯅꯤ꯫ ꯅꯍꯥꯛꯅ ꯐꯨꯔꯤꯠ ꯐꯤꯔꯣꯜ ꯑꯗꯣ ꯄꯤꯌꯨ ꯍꯥꯏꯔꯕꯗꯤ ꯅꯍꯥꯛ ꯑꯩꯒꯤ ꯇꯥꯂꯣꯏ ꯑꯣꯏꯒꯗꯕꯅꯤ꯫ ꯃꯁꯤꯗ ꯌꯥꯔꯕꯗꯤ ꯑꯩꯅ ꯅꯪꯒꯤꯗꯃꯛꯇ ꯐꯨꯔꯤꯠ ꯐꯤꯔꯣꯜ ꯄꯤꯒꯅꯤ꯫" ꯑꯗꯨꯝꯅ ꯍꯥꯏꯔꯛꯄꯗ ꯅꯨꯄꯤ ꯑꯗꯨꯅ, "ꯑꯩ ꯁꯣꯏꯗꯅ ꯅꯍꯥꯛꯀꯤ ꯇꯥꯂꯣꯏ ꯑꯣꯏꯔꯒꯅꯤ" ꯍꯥꯏꯔꯛꯄꯗꯒꯤ ꯅꯤꯄꯥ ꯑꯗꯣ, ꯍꯥꯏꯕꯗꯤ ꯗꯣꯝꯕꯨꯒꯥꯗꯣ ꯃꯌꯨꯝ ꯆꯠꯄ ꯁꯥꯗꯨꯅ ꯃꯅꯥꯛ ꯑꯗꯨꯋꯥꯏꯗ ꯉꯥꯏꯍꯥꯛ ꯇꯨꯃꯤꯟꯅ ꯂꯨꯝꯂꯒ ꯂꯩꯔꯦ꯫ ꯃꯁꯤꯗꯒꯤ ꯉꯥꯏꯍꯥꯛ ꯂꯨꯝꯂꯕ ꯃꯇꯨꯡꯗ ꯃꯍꯥꯛ ꯑꯃꯨꯛ ꯄꯔꯞ ꯄꯔꯞ ꯊꯣꯛꯂꯛꯇꯨꯅ ꯃꯌꯨꯝꯗꯒꯤ ꯂꯧꯔꯨꯕ ꯁꯥꯗꯨꯅ ꯐꯤꯔꯣꯜ ꯈꯔ ꯅꯨꯄꯤ ꯑꯗꯨꯗ ꯄꯤꯔꯤ꯫ ꯃꯇꯝ ꯑꯗꯨꯗ ꯅꯨꯄꯤ ꯑꯗꯨꯅ, "ꯐꯤꯔꯣꯜꯁꯤꯡ ꯑꯗꯣ ꯅꯨꯡꯄꯥꯛ ꯃꯊꯛ ꯑꯗꯨꯗ ꯊꯅꯝꯂꯣ, ꯑꯗꯨꯒ ꯅꯃꯥꯏ ꯑꯗꯣ ꯑꯣꯟꯊꯣꯛꯂꯒ ꯂꯩꯌꯨ, ꯑꯩ ꯏꯀꯥꯏꯖꯩ" ꯍꯥꯏꯔꯤ꯫ ꯃꯇꯝ ꯑꯗꯨꯗ ꯗꯣꯝꯕꯨꯒꯥꯅ, "ꯑꯗꯨ ꯑꯣꯏꯔꯕꯗꯤ ꯅꯪꯅ ꯑꯩꯒꯤ ꯅꯨꯄꯤ ꯇꯥꯂꯣꯏ ꯑꯣꯏꯒꯅꯤ ꯍꯥꯏꯔꯤꯕꯗꯨ ꯑꯩ ꯊꯥꯖꯗ꯭ꯔꯦ" ꯍꯥꯏꯔꯛꯄꯗ ꯅꯨꯄꯤ ꯑꯗꯨꯅ, "ꯐꯔꯦ, ꯐꯔꯦ, ꯑꯗꯨ ꯑꯣꯏꯔꯕꯗꯤ" ꯍꯥꯏꯗꯨꯅ ꯀꯥꯈꯠꯂꯛꯂꯤ꯫ ꯑꯗꯨꯒ ꯅꯨꯡꯄꯥꯛ ꯃꯊꯛꯇ ꯊꯝꯂꯤꯕ ꯃꯍꯥꯛꯀꯤ ꯐꯤꯔꯣꯜꯁꯤꯡ ꯑꯗꯣ ꯁꯦꯠꯆꯤꯜꯂꯤ꯫ ꯃꯗꯨꯒꯤ ꯃꯇꯨꯡ ꯅꯨꯄꯤ ꯑꯗꯣ ꯄꯨꯗꯨꯅ ꯗꯣꯝꯕꯨꯒꯥ ꯃꯌꯨꯝꯂꯣꯝꯗ ꯂꯥꯛꯂꯤ꯫ ꯃꯁꯤꯗꯒꯤꯗꯤ ꯗꯣꯝꯕꯨꯒꯥꯅ ꯅꯨꯄꯤ ꯑꯗꯣ ꯃꯌꯨꯝ ꯑꯗꯨꯗ ꯊꯝꯂꯤ꯫ ꯑꯗꯨꯒ ꯗꯣꯝꯕꯨꯒꯥꯅ ꯍꯥꯏꯔꯤ, "ꯑꯩꯅ ꯊꯥꯔꯨꯔꯤꯕ ꯃꯅꯥ ꯃꯁꯤꯡꯁꯤꯡ ꯑꯁꯦ ꯏꯁꯤꯡ ꯂꯣꯏꯅꯃꯛ ꯆꯥꯏꯗ꯭ꯔꯕꯗꯤ ꯑꯃꯠꯇ ꯌꯥꯔꯔꯣꯏ꯫ ꯍꯌꯦꯡ ꯅꯣꯡꯉꯥꯜꯂꯛꯄꯗꯗꯤ ꯄꯨꯀꯪ ꯄꯨꯡꯀꯪ ꯀꯪꯂꯝꯂꯒꯅꯤ꯫ ꯃꯔꯝ ꯑꯗꯨꯅ ꯅꯪ ꯉꯥꯏꯍꯥꯛꯇꯪ ꯂꯩꯔꯝꯃꯨ, ꯑꯩ ꯏꯁꯤꯡ ꯆꯥꯏꯔꯨꯒꯦ" ꯍꯥꯏꯔꯤ꯫ ꯃꯇꯝ ꯑꯗꯨꯗ, "ꯑꯗꯨꯒꯤꯗꯃꯛꯇꯗꯤ ꯀꯔꯤꯁꯨ ꯈꯜꯂꯨꯔꯒꯅꯨ, ꯑꯩꯅ ꯊꯣꯛꯄ ꯇꯧꯔꯒꯦ" ꯍꯥꯏꯗꯨꯅ ꯃꯍꯥꯛꯅ ꯃꯄꯥꯟꯗ ꯊꯣꯛꯂꯒ ꯈꯨꯕꯥꯛ ꯑꯍꯨꯝꯂꯛ ꯄ꯭ꯔꯣꯛ ꯄ꯭ꯔꯣꯛ ꯈꯨꯈꯤꯕꯗ ꯈꯨꯗꯛꯇ ꯅꯣꯡ ꯃꯪꯁꯤꯜꯂꯛꯂꯦ꯫ ꯑꯗꯨꯒ ꯍꯤꯡꯈꯣꯜ ꯑꯗꯨ ꯈꯛꯇꯗ ꯏꯁꯤꯡ, ꯍꯥꯏꯕꯗꯤ ꯅꯣꯡ ꯋꯥ ꯋꯥ ꯍꯩꯊꯗꯨꯅ ꯃꯤꯀꯨꯞ ꯈꯔꯗꯪ ꯇꯥꯈꯤ꯫ ꯇꯧꯔꯤꯕ ꯃꯑꯣꯡ ꯑꯗꯨꯗ ꯗꯣꯝꯕꯨꯒꯥꯗꯤ ꯄꯨꯡꯉꯛ ꯉꯛꯈ꯭ꯔꯦ꯫ ꯃꯁꯤꯗꯒꯤꯗꯤ ꯌꯥꯝꯅ ꯍꯔꯥꯎꯅ ꯅꯨꯄꯤ ꯑꯗꯨꯒꯤ ꯃꯅꯥꯛꯇ ꯆꯪꯁꯤꯜꯂꯛꯂꯒ ꯅꯍꯥꯛꯇꯤ ꯃꯁꯤ ꯃꯇꯧ ꯀꯔꯝꯅ ꯉꯝꯂꯤꯕꯅꯣ?" ꯍꯥꯏꯗꯨꯅ ꯍꯪꯉꯤ꯫ ꯃꯇꯝ ꯑꯗꯨꯗ ꯅꯨꯄꯤ ꯑꯗꯨꯅ, "ꯑꯩ ꯑꯁꯤ ꯏꯆꯝ ꯆꯝꯕ ꯅꯨꯄꯤ ꯑꯃꯅꯤ ꯍꯥꯏꯗꯨꯅ ꯅꯍꯥꯛꯅ ꯈꯜꯂꯤꯕ꯭ꯔꯥ? ꯑꯩꯁꯦ ꯂꯥꯏꯔꯦꯝꯕꯤ ꯑꯃꯅꯤ" ꯍꯥꯏꯔꯛꯄꯗ ꯇꯨꯝꯕꯨꯒ ꯌꯥꯝꯅ ꯍꯔꯥꯎꯈꯤ꯫ ꯑꯁꯨꯝꯅ ꯇꯧꯗꯨꯅ ꯅꯨꯃꯤꯗꯥꯡ ꯑꯗꯨꯃꯗꯤ ꯂꯥꯏꯔꯦꯝꯕꯤ ꯑꯗꯨꯅ ꯌꯥꯝꯅ ꯍꯥꯎꯔꯕ ꯃꯊꯦꯜ ꯂꯨꯀꯣꯏ ꯃꯌꯥꯝ ꯑꯃ ꯊꯣꯛꯍꯜꯂꯕ ꯃꯇꯨꯡ, ꯇꯨꯝꯕꯨꯒ ꯄꯣꯛꯉꯩꯗꯒꯤ ꯑꯃꯨꯛꯇ ꯐꯥꯎꯕ ꯆꯥꯗ꯭ꯔꯤꯕ ꯃꯊꯦꯜꯁꯤꯡ ꯑꯗꯨꯒ ꯂꯣꯏꯅꯅ ꯌꯥꯝꯅ ꯍꯥꯎꯅ ꯆꯥꯔꯕ ꯃꯇꯨꯡ ꯅꯨꯡꯉꯥꯏꯅ ꯇꯨꯝꯈ꯭ꯔꯤ꯫ ꯃꯊꯪꯒꯤ ꯅꯣꯡꯉꯥꯜꯂꯛꯂꯦ꯫ ꯈꯨꯜ ꯄꯨꯝꯅꯃꯛ ꯗꯣꯝꯕꯨꯒꯅ ꯉꯔꯥꯡ ꯅꯨꯄꯤ ꯑꯃ ꯄꯨꯔꯛꯂꯦ ꯍꯥꯏꯗꯨꯅ ꯌꯦꯡꯕ ꯂꯥꯛꯅꯔꯤ꯫ ꯅꯨꯄꯤ ꯑꯗꯨꯒꯤ ꯐꯖꯕ ꯑꯗꯨ ꯎꯔꯨꯕꯗ ꯈꯨꯜꯒꯤ ꯃꯤꯌꯥꯝ ꯄꯨꯝꯅꯃꯛꯅ ꯇꯛꯁꯤ ꯁꯣꯟꯅꯔꯤ꯫ ꯃꯁꯤꯗꯒꯤꯗꯤ ꯗꯣꯝꯕꯨꯒ ꯅꯨꯄꯤ ꯑꯗꯨꯒ ꯂꯣꯏꯅꯅ ꯌꯥꯝꯅ ꯅꯨꯡꯉꯥꯏꯅ ꯄꯥꯜꯂꯝꯃꯤ꯫ ꯗꯣꯝꯕꯨꯒꯅ ꯊꯕꯛ ꯏꯪꯈꯥꯡ ꯁꯨꯕ ꯆꯠꯂꯕꯁꯨ, ꯍꯦꯂꯣꯏ ꯅꯨꯄꯤ ꯑꯗꯨꯅ ꯍꯥꯎꯔ ꯍꯥꯎꯔꯕ ꯃꯊꯦꯜ ꯂꯨꯀꯣꯏ ꯀꯌꯥ ꯑꯃ ꯊꯣꯡ ꯊꯥꯛꯇꯨꯅ ꯑꯃꯗꯤ ꯊꯣꯛꯍꯟꯗꯨꯅ ꯃꯈꯣꯏ ꯌꯥꯝꯅ ꯅꯨꯡꯉꯥꯏꯅ ꯍꯥꯎꯅ ꯆꯥꯗꯨꯅ ꯄꯥꯜꯂꯝꯃꯤ꯫ ꯗꯣꯝꯕꯨꯒꯁꯨ ꯃꯍꯥꯛꯅ ꯆꯠꯂꯤꯕ ꯊꯕꯛ ꯑꯗꯣ ꯍꯦꯟꯅ ꯍꯦꯟꯅ ꯃꯥꯏ ꯄꯥꯛꯄ ꯑꯃ ꯑꯣꯏꯔꯛꯂꯦ꯫ ꯃꯁꯤꯗꯒꯤꯗꯤ ꯃꯈꯣꯏ ꯃꯇꯝ ꯈꯔ ꯂꯩꯔꯒ ꯅꯨꯡꯁꯤꯖꯔꯕ ꯃꯆꯥꯅꯨꯄꯤ ꯑꯃ ꯐꯪꯖꯔꯝꯃꯤ꯫ ꯃꯆꯥꯅꯨꯄꯤ ꯑꯃ ꯐꯪꯖꯕ ꯑꯁꯤꯗ ꯗꯣꯝꯕꯨꯒ ꯌꯥꯝꯅ ꯍꯔꯥꯎꯖꯔꯦ꯫ ꯃꯁꯤꯗꯒꯤꯗꯤ ꯍꯦꯂꯣꯏ ꯅꯨꯄꯤ ꯑꯗꯨꯒ ꯗꯣꯝꯕꯨꯒꯒ ꯃꯆꯥꯅꯨꯄꯤ ꯑꯗꯨꯒ ꯎꯃꯪꯒꯤ ꯃꯅꯨꯡꯗ ꯀꯣꯏꯕ ꯊꯣꯔꯛꯂꯝꯃꯤ꯫ ꯃꯇꯝ ꯑꯗꯨꯗ ꯗꯣꯝꯕꯨꯒꯅ ꯃꯍꯥꯛꯀꯤ ꯅꯨꯄꯤ ꯑꯗꯨꯗ ꯅꯨꯡꯁꯤ ꯅꯨꯡꯁꯤꯕ ꯋꯥꯍꯩ ꯀꯌꯥ ꯑꯃ ꯍꯥꯏꯔꯤ꯫ ꯑꯗꯨꯒ ꯗꯣꯝꯕꯨꯒꯅ, "ꯅꯍꯥꯛ ꯃꯇꯧ ꯀꯔꯝꯅ ꯃꯐꯝ ꯑꯗꯨꯗ, ꯍꯥꯏꯕꯗꯤ ꯄꯨꯈ꯭ꯔꯤ ꯑꯗꯨꯗ ꯂꯩꯔꯝꯂꯤꯕꯅꯣ?" ꯍꯥꯏꯗꯨꯅ ꯍꯪꯉꯤ꯫ ꯃꯇꯝ ꯑꯗꯨꯗ ꯍꯦꯂꯣꯏ ꯑꯗꯨꯅ, "ꯅꯨꯃꯤꯠꯇꯣ ꯑꯩꯈꯣꯏ ꯏꯆꯦꯝ ꯇꯔꯨꯛꯀ ꯂꯣꯏꯅꯅ ꯑꯩꯈꯣꯏ ꯄꯨꯟꯅ ꯇꯔꯦꯠ ꯏꯔꯨ ꯁꯥꯗꯦꯡꯂꯨꯁꯤ ꯍꯥꯏꯗꯨꯅ ꯄꯨꯈ꯭ꯔꯤ ꯑꯗꯨꯗ ꯂꯥꯛꯄꯅꯤ꯫ ꯑꯩꯈꯣꯏꯅ ꯏꯔꯨꯖꯔꯤꯉꯩ ꯃꯇꯝ ꯑꯗꯨꯗ ꯀꯅꯥꯒꯨꯝꯕ ꯃꯤꯑꯣꯏ ꯑꯃꯅ ꯑꯩꯒꯤ ꯐꯨꯔꯤꯠ ꯐꯤꯔꯣꯜꯁꯤꯡ ꯑꯗꯣ ꯍꯨꯔꯥꯟꯕꯤꯈ꯭ꯔꯕ ꯃꯥꯜꯂꯤ, ꯂꯩꯔꯝꯗ꯭ꯔꯦ꯫ ꯑꯩꯈꯣꯏꯅ ꯏꯔꯨ ꯁꯥꯗꯦꯡꯕ ꯂꯣꯏꯔꯕ ꯃꯇꯨꯡꯗ ꯐꯤꯔꯣꯜꯁꯤꯡ ꯁꯦꯠꯆꯟꯅꯔꯛꯄꯗ ꯏꯆꯦꯝ ꯇꯔꯨꯛ ꯑꯗꯨꯒꯤꯗꯤ ꯃꯥꯒꯤ ꯃꯥꯒꯤ ꯊꯣꯛꯄ ꯁꯦꯠꯆꯟꯅꯔꯕ ꯃꯇꯨꯡꯗ ꯄꯨꯝꯅꯃꯛ ꯃꯥꯒꯤ ꯃꯥꯒꯤ ꯊꯕꯛ ꯂꯣꯏꯔꯗꯨꯅ ꯁꯔꯒꯗ ꯍꯟꯈꯤꯅꯕ ꯇꯧꯔꯛꯄꯗ ꯑꯩꯒꯤꯗꯤ ꯐꯨꯔꯤꯠ ꯐꯤꯔꯣꯜ ꯂꯩꯔꯝꯗ꯭ꯔꯦ꯫ ꯊꯤꯕ ꯌꯥꯕ ꯊꯤꯔꯕꯁꯨ ꯐꯪꯃꯜꯂꯛꯇ꯭ꯔꯕ ꯑꯗꯨꯗꯗꯤ ꯑꯩ ꯂꯥꯏꯔꯩꯄꯥꯛꯇꯒꯤ ꯂꯥꯏꯔꯝꯂꯦꯟ ꯑꯁꯤꯗ ꯂꯩꯍꯧꯕ ꯇꯥꯈꯤ꯫ ꯃꯁꯤꯗꯒꯤꯗꯤ ꯑꯩ ꯀꯞꯇꯨꯅ ꯂꯩꯈꯤꯕꯅꯤ꯫ ꯇꯥꯟꯖꯥ ꯑꯗꯨꯗ ꯅꯍꯥꯛꯅ ꯂꯥꯛꯇꯨꯅ ꯑꯩꯒꯤ ꯐꯨꯔꯤꯠ ꯐꯤꯔꯣꯜꯁꯤꯡ ꯑꯗꯨꯕꯨ ꯅꯍꯥꯛꯅ ꯄꯤꯕꯤꯔꯦ꯫ ꯑꯗꯨꯕꯨ ꯑꯩ ꯐꯨꯔꯤꯠ ꯐꯤꯔꯣꯜꯁꯤꯡ ꯑꯗꯣ ꯍꯦꯛ ꯐꯪꯕꯒꯗꯤ ꯁꯔꯒꯗ ꯑꯃꯨꯛ ꯍꯟꯈꯤꯕ ꯌꯥꯒꯗꯧꯔꯤꯕꯅꯤ꯫" ꯑꯗꯨꯝꯅ ꯍꯥꯏꯔꯛꯄꯗ ꯗꯨꯝꯕꯨꯒꯥꯅ, "ꯅꯍꯥꯛꯀꯤ ꯐꯨꯔꯤꯠ ꯐꯤꯔꯣꯜ ꯑꯗꯨ ꯐꯪꯂꯕꯗꯤ ꯅꯍꯥꯛ ꯁꯔꯒꯗ ꯑꯃꯨꯛ ꯍꯟꯈꯤꯅꯤ ꯍꯥꯏꯕ?" ꯑꯁꯨꯝꯅ ꯍꯥꯏꯔꯛꯄꯗ ꯍꯦꯂꯣꯏ ꯅꯨꯄꯤ ꯑꯗꯨꯅ, "ꯍꯟꯈꯤꯒꯗꯧꯔꯤꯕꯅꯤ꯫ ꯑꯩꯗꯤ ꯅꯈꯣꯏꯒꯤ ꯇꯥꯏꯕꯪ ꯃꯥꯂꯦꯝ ꯑꯁꯤꯗ ꯑꯗꯨꯃꯛ ꯂꯩꯕ ꯌꯥꯕ ꯅꯠꯇꯦ꯫ ꯑꯩꯒꯤ ꯐꯨꯔꯤꯠ ꯐꯤꯔꯣꯜꯁꯤꯡ ꯑꯗꯣ ꯐꯪꯗ꯭ꯔꯤꯕ ꯐꯥꯎꯕꯗꯤ ꯅꯍꯥꯛꯀꯤ ꯇꯥꯂꯣꯏ ꯑꯣꯏꯅ ꯑꯗꯨꯛ ꯁꯛ ꯂꯣꯠꯇꯨꯅ ꯂꯩꯕꯒꯤ ꯋꯥꯅꯤ꯫" ꯑꯗꯨꯝꯅ ꯍꯥꯏꯔꯛꯄꯗ ꯗꯨꯝꯕꯨꯒꯥ ꯋꯥꯈꯜ ꯈꯔ ꯅꯨꯡꯉꯥꯏꯔꯝꯗꯦ꯫ ꯃꯔꯝ ꯑꯁꯤꯗꯒꯤ ꯗꯨꯝꯕꯨꯒꯥꯅ ꯃꯌꯨꯝ ꯍꯦꯛ ꯌꯧꯔꯛꯄꯒ ꯅꯨꯄꯤ ꯑꯗꯨꯒꯤ ꯐꯨꯔꯤꯠ ꯐꯤꯔꯣꯜꯁꯤꯡ ꯑꯗꯣ ꯃꯍꯥꯛꯅ ꯁꯨꯡꯎ ꯎꯗꯅꯕ ꯂꯣꯠꯁꯤꯟꯒꯦ ꯍꯥꯏꯗꯨꯅ ꯈꯜꯂꯤ꯫ ꯅꯨꯄꯤ ꯑꯗꯨꯗꯤ ꯗꯨꯝꯕꯨꯒꯥꯅ ꯃꯍꯥꯛꯀꯤ ꯐꯨꯔꯤꯠ ꯐꯤꯔꯣꯜꯁꯤꯡ ꯑꯗꯣ ꯂꯣꯠꯁꯤꯟꯗꯨꯅ ꯊꯝꯃꯤ ꯍꯥꯏꯕꯁꯤꯗꯤ ꯈꯪꯖꯕ ꯅꯠꯇꯦ꯫ ꯑꯁꯨꯝꯅ ꯇꯧꯗꯨꯅ ꯋꯥꯔꯤ ꯋꯥꯇꯥꯏ ꯀꯌꯥ ꯑꯃ ꯁꯥꯟꯅꯔꯕ ꯃꯇꯨꯡꯗ ꯎꯃꯪ ꯑꯗꯣ ꯀꯣꯏꯗꯨꯅ ꯃꯈꯣꯏ ꯉꯥꯏꯍꯥꯛ ꯂꯥꯡꯊꯣꯛꯂꯨꯔꯕ ꯃꯇꯨꯡ ꯌꯨꯝꯂꯣꯝꯗ ꯍꯜꯂꯛꯂꯦ꯫ ꯌꯨꯝ ꯌꯧꯁꯤꯜꯂꯛꯂꯕꯗ ꯗꯣꯝꯕꯨꯒꯥꯅ ꯃꯈꯣꯏꯒꯤ ꯌꯨꯝꯒꯤ ꯑꯀꯣꯏꯕꯗꯨ ꯌꯦꯡꯂꯒ ꯃꯍꯥꯛꯀꯤꯗꯃꯛꯇ ꯆꯥꯎꯔꯕ ꯌꯨꯝ ꯑꯃ ꯁꯥꯅꯤꯡꯏ ꯍꯥꯏꯔꯤ꯫ ꯋꯥꯐꯝ ꯑꯗꯨ ꯇꯥꯕꯗ ꯍꯦꯂꯣꯏ ꯅꯨꯄꯤ ꯑꯗꯨꯅ, "ꯃꯗꯨꯒꯤꯗꯃꯛꯇꯕꯨ ꯀꯔꯤ ꯇꯧꯕꯒꯤ ꯋꯥꯅꯤꯡꯉꯥꯏ ꯂꯩꯕꯒꯦ? ꯑꯩꯅ ꯑꯃ ꯀꯣꯛ ꯁꯥꯗꯣꯛꯂꯒ ꯂꯣꯏꯔꯦꯗꯅ꯫ ꯑꯗꯨꯕꯨ ꯀꯔꯤꯒꯨꯝꯕ ꯀꯥꯟꯗ ꯑꯆꯧꯕ ꯌꯨꯝ ꯑꯃ ꯈꯨꯗꯛꯇ ꯊꯣꯛ ꯍꯦꯛꯇ ꯁꯥꯔꯒ ꯉꯔꯥꯡꯗ ꯑꯁꯨꯝꯅ ꯌꯨꯝ ꯑꯁꯤꯗ ꯂꯩꯔꯝꯂꯒ ꯅꯣꯡꯉꯥꯜꯂꯛꯄꯗ ꯐꯖꯕ ꯌꯨꯝ ꯑꯃꯗ ꯂꯩꯔꯝꯂꯕꯗꯤ ꯃꯤ ꯄꯨꯝꯅꯃꯛ ꯉꯛꯅꯔꯒꯅꯤ꯫ ꯃꯔꯝ ꯑꯗꯨꯅ ꯑꯩꯈꯣꯏ ꯄꯩꯁꯥ ꯌꯥꯝꯅ ꯇꯥꯟꯕ ꯁꯥꯔꯒ ꯊꯥ ꯑꯃ ꯑꯅꯤꯁꯤꯒꯤ ꯃꯅꯨꯡꯗ ꯌꯨꯝꯗꯣ ꯁꯥꯖꯤꯟꯅꯕ ꯇꯧꯁꯤ" ꯍꯥꯏꯔꯤ꯫ ꯍꯦꯂꯣꯏ ꯅꯨꯄꯤ ꯑꯗꯨꯒꯤ ꯋꯥꯐꯝ ꯑꯗꯨ ꯇꯥꯕꯗ ꯗꯣꯝꯕꯨꯒꯥꯁꯨ ꯌꯥꯔꯤ꯫ ꯃꯁꯤꯗꯒꯤꯗꯤ ꯗꯣꯝꯕꯨꯒꯥ ꯂꯧꯔꯥꯡ ꯁꯨꯕ ꯑꯃꯨꯛ ꯆꯠꯈ꯭ꯔꯤ ꯃꯊꯪꯒꯤ ꯅꯣꯡꯉꯥꯜꯂꯛꯄꯗ꯫ ꯃꯁꯤꯗꯒꯤꯗꯤ ꯗꯣꯝꯕꯨꯒꯥꯅ ꯂꯧꯔꯥꯡ ꯑꯁꯨꯝ ꯁꯨꯔꯤꯉꯩ ꯁꯣꯝꯗꯅ ꯀꯝꯗꯧꯔꯤ? ꯍꯦꯂꯣꯏ ꯅꯨꯄꯤ ꯑꯗꯨꯅ ꯃꯆꯥꯅꯨꯄꯤ ꯑꯗꯨꯕꯨ ꯈꯨꯜꯒꯤ ꯑꯉꯥꯡꯁꯤꯡꯒ ꯁꯥꯟꯅꯅꯕ ꯊꯥꯗꯣꯛꯈ꯭ꯔꯕ ꯃꯇꯨꯡꯗ ꯌꯨꯝ ꯑꯁꯦ ꯉꯁꯤ ꯅꯣꯡꯃ ꯅꯤꯅꯤ ꯑꯁꯤꯗ ꯁꯤꯗꯣꯛꯂꯒ ꯃꯈꯣꯏꯒꯤ ꯐꯖꯔꯕ ꯌꯨꯝ ꯑꯃ ꯁꯥꯔꯒꯗꯕꯅꯤ ꯍꯥꯏꯗꯨꯅ ꯌꯨꯝꯒꯤ ꯄꯣꯠ ꯆꯩ ꯃꯊꯪ ꯃꯊꯪ ꯑꯁꯨꯝ ꯂꯣꯏꯁꯤꯜꯂꯛꯏ꯫ ꯑꯁꯨꯝꯅ ꯅꯨꯄꯤ ꯑꯗꯨꯅ ꯌꯨꯝꯒꯤ ꯄꯣꯠ ꯆꯩ ꯃꯊꯪ ꯃꯊꯪ ꯑꯁꯨꯝ ꯂꯣꯏꯁꯤꯜꯂꯛꯄꯗ, ꯌꯨꯝ ꯑꯗꯨꯒꯤ ꯈ꯭ꯋꯥꯏꯗꯒꯤ ꯃꯅꯤꯡ ꯋꯥꯏꯅ ꯊꯪꯕ ꯀꯥꯆꯤꯜ ꯑꯣꯏꯅ ꯇꯧꯕ ꯖꯒꯥ ꯑꯃꯗ ꯎꯄꯨ ꯇꯔꯪ ꯑꯃ ꯂꯩꯔꯤꯕꯗꯨ ꯃꯍꯥꯛꯅ ꯊꯦꯡꯅꯔꯤ꯫ ꯎꯄꯨ ꯑꯁꯤꯗꯅ ꯀꯔꯤꯕꯨ ꯌꯥꯎꯔꯤꯕ ꯖꯥꯠꯅꯣ ꯍꯥꯏꯗꯨꯅ ꯃꯍꯥꯛꯅ ꯎꯄꯨ ꯃꯆꯥ ꯑꯗꯣ ꯍꯥꯡꯗꯣꯛꯂꯒ ꯌꯦꯡꯂꯨꯕꯗ, ꯆꯔꯨꯅ ꯄꯤꯛ ꯊꯟꯅ ꯌꯥꯎꯗꯨꯅ ꯂꯩꯔꯝꯂꯤ꯫ ꯀꯔꯤꯒꯤꯗꯃꯛꯇ ꯆꯔꯨ ꯑꯁꯤ ꯇꯔꯪ ꯑꯁꯤꯒꯤ ꯃꯅꯨꯡꯗ ꯍꯥꯞꯂꯤꯕ ꯖꯥꯠꯅꯣ ꯈꯜꯂꯗꯨꯅ, ꯇꯔꯪ ꯑꯗꯨꯗ ꯌꯥꯎꯔꯤꯕ ꯆꯔꯨꯁꯤꯡꯗꯣ ꯃꯊꯪ ꯃꯊꯪ ꯂꯧꯊꯣꯛꯇꯨꯅ ꯌꯦꯡꯂꯨꯕꯗꯗꯤ, ꯃꯍꯥꯛꯅ ꯃꯥꯡꯈ꯭ꯔꯦ ꯍꯥꯏꯗꯨꯅ ꯊꯤꯔꯤꯕ ꯃꯍꯥꯛꯀꯤ ꯐꯨꯔꯤꯠ ꯐꯤꯔꯣꯜ ꯑꯗꯣ ꯑꯣꯏꯗꯨꯅ ꯂꯩꯔꯝꯂꯦ꯫ ꯃꯁꯤꯗꯒꯤꯗꯤ ꯍꯦꯂꯣꯏ ꯅꯨꯄꯤ ꯑꯗꯨꯅꯁꯨ ꯈꯪꯂꯦ, ꯃꯍꯥꯛꯀꯤ ꯐꯨꯔꯤꯠ ꯐꯤꯔꯣꯜ ꯍꯨꯔꯥꯜꯂꯤꯕꯁꯦ ꯀꯅꯥꯁꯨ ꯅꯠꯇꯦ, ꯃꯍꯥꯛꯀꯤ ꯃꯄꯨꯔꯣꯏꯕ ꯑꯣꯏꯔꯤꯕ ꯗꯨꯝꯕꯨꯒꯥ ꯑꯁꯤꯅꯤ ꯍꯥꯏꯕꯁꯤ꯫ ꯃꯁꯤꯗꯒꯤꯗꯤ ꯍꯦꯂꯣꯏ ꯅꯨꯄꯤ ꯑꯗꯣ ꯌꯥꯝꯅ ꯁꯥꯎꯔꯝꯃꯤ꯫ ꯃꯍꯥꯛꯅ ꯂꯧꯅꯝ ꯇꯧꯗꯨꯅ ꯃꯍꯥꯛꯄꯨ ꯐꯥꯗꯨꯅ ꯉꯁꯤ ꯐꯥꯎꯕ ꯊꯝꯂꯤꯕꯅꯤ ꯍꯥꯏꯕꯁꯦ ꯈꯪꯂꯛꯄꯗ, ꯗꯨꯝꯕꯨꯒꯥꯒꯤ ꯅꯨꯄꯤ ꯍꯦꯂꯣꯏ ꯑꯗꯨꯗꯤ ꯁꯥꯎꯅꯤꯡꯕꯅ ꯂꯣꯏꯔꯝꯃꯤ꯫ ꯃꯔꯝ ꯑꯁꯤꯗꯒꯤ ꯍꯦꯂꯣꯏ ꯅꯨꯄꯤ ꯑꯗꯣ ꯗꯨꯝꯕꯨꯒꯥꯕꯨ ꯍꯜꯂꯛꯄ ꯌꯥꯝꯅ ꯋꯥꯅ ꯉꯥꯏꯔꯝꯃꯤ꯫ ꯑꯗꯨꯒ ꯗꯨꯝꯕꯨꯒꯥꯅ ꯍꯦꯛ ꯍꯜꯂꯛꯄꯒ ꯍꯦꯂꯣꯏ ꯅꯨꯄꯤ ꯑꯗꯨꯅ, "ꯀꯔꯤꯒꯤꯗꯃꯛꯇ ꯅꯍꯥꯛꯅ ꯑꯩꯒꯤ ꯐꯨꯔꯤꯠ ꯐꯤꯔꯣꯜ ꯑꯗꯨꯕꯨ ꯂꯣꯠꯁꯤꯟꯗꯨꯅ ꯊꯝꯂꯤꯕ ꯀꯔꯤꯒꯤꯅꯣ? ꯅꯍꯥꯛꯅ ꯑꯗꯨꯝꯅ ꯂꯣꯠꯁꯤꯜꯂꯒ ꯊꯝꯂꯒ ꯅꯍꯥꯛꯀꯤ ꯇꯥꯂꯣꯏ ꯑꯣꯏꯍꯟꯗꯨꯅ ꯑꯩꯕꯨ ꯅꯝꯗꯨꯅ ꯅꯪꯒꯤ ꯅꯨꯄꯤ ꯑꯣꯏꯍꯜꯂꯤꯕ ꯀꯔꯤꯒꯤꯅꯣ? ꯅꯍꯥꯛꯅ ꯑꯩꯕꯨ ꯐꯥꯗꯨꯅ ꯊꯝꯂꯤꯕ ꯀꯔꯤꯒꯤꯅꯣ?" ꯍꯥꯏꯗꯨꯅ ꯆꯩꯔꯛꯂꯤ꯫ ꯋꯥꯐꯝ ꯑꯗꯨ ꯇꯥꯕꯗ ꯗꯨꯝꯕꯨꯒꯥꯅ ꯈꯨꯝꯐꯝ ꯈꯪꯗ꯭ꯔꯗꯨꯅ, "ꯅꯍꯥꯛꯀꯤ ꯐꯖꯕꯗꯣ ꯎꯔꯨꯕꯗꯒꯤ ꯑꯩꯅ ꯅꯪꯒꯤ ꯐꯨꯔꯤꯠ ꯐꯤꯔꯣꯜ ꯑꯗꯣ ꯂꯣꯠꯁꯤꯟꯈꯤꯕꯅꯤ꯫ ꯑꯩꯅ ꯈꯟꯖꯔꯨꯕꯗꯤ ꯅꯪꯒꯤ ꯅꯁꯥ ꯑꯁꯦ ꯐꯪꯗ꯭ꯔꯕꯁꯨ ꯅꯪꯒꯤ ꯐꯨꯔꯤꯠ ꯐꯤꯔꯣꯜ ꯑꯁꯤꯗꯤ ꯑꯩꯒꯤ ꯑꯣꯏꯍꯧꯔꯒꯦ ꯈꯟꯈꯤꯕꯅꯤ꯫ ꯑꯗꯨꯒ ꯅꯪꯒꯤ ꯃꯍꯨꯠ ꯑꯣꯏꯅ ꯑꯩꯒꯤ ꯏꯃꯥꯅ ꯁꯤꯖꯤꯟꯅꯔꯝꯕ ꯐꯨꯔꯤꯠ ꯐꯤꯔꯣꯜꯁꯤꯡ ꯑꯗꯣ ꯄꯤꯈꯤꯒꯦ ꯈꯟꯗꯨꯅ ꯂꯥꯛꯈꯤꯕꯅꯤ꯫ ꯃꯁꯤꯗꯒꯤꯗꯤ ꯑꯩꯅ ꯅꯍꯥꯛꯀꯤ ꯐꯖꯕꯗꯣ ꯎꯔꯨꯕ ꯑꯗꯨꯗ ꯑꯩꯅ ꯅꯉꯣꯟꯗ ꯑꯩꯒꯤ ꯇꯥꯂꯣꯏ ꯑꯣꯏꯌꯨ, ꯑꯗꯨ ꯑꯣꯏꯔꯕꯗꯤ ꯐꯤ ꯑꯁꯦ ꯄꯤꯒꯦ ꯍꯥꯏꯗꯨꯅ ꯅꯉꯣꯟꯗ ꯑꯩꯅ ꯍꯥꯏꯖꯤꯟꯅꯈꯤꯕꯅꯤ꯫ ꯃꯁꯤꯗꯒꯤꯗꯤ ꯅꯍꯥꯛꯅ ꯑꯩꯒꯤ ꯇꯥꯂꯣꯏ ꯑꯣꯏꯗꯨꯅ ꯃꯇꯝ ꯁꯥꯡꯅ ꯏꯕꯥꯅꯤ ꯂꯩꯃꯤꯟꯅꯔꯤ꯫ ꯃꯁꯤ ꯄꯨꯝꯅꯃꯛ ꯑꯩꯅ ꯅꯪꯕꯨ ꯅꯨꯡꯁꯤꯕꯗꯒꯤ ꯇꯧꯔꯤꯕ ꯉꯥꯛꯇꯅꯤ꯫" ꯑꯗꯨꯝꯅ ꯍꯥꯏꯔꯛꯄꯗ ꯍꯦꯂꯣꯏ ꯅꯨꯄꯤ ꯑꯗꯨꯅ, "ꯅꯪꯒꯤꯁꯦ ꯑꯩꯕꯨ ꯅꯨꯡꯁꯤꯕꯒꯤ ꯅꯠꯇꯦ, ꯑꯩꯅ ꯁꯛ ꯐꯖꯔꯝꯕ ꯑꯃꯗꯤ ꯑꯩꯅ ꯍꯦꯂꯣꯏ ꯑꯣꯏꯔꯝꯕ ꯑꯁꯤꯒꯤꯅꯤ꯫ ꯃꯔꯝ ꯑꯁꯤꯅ ꯅꯍꯥꯛꯅ ꯑꯩꯕꯨ ꯐꯤꯔꯣꯜ ꯑꯁꯤ ꯂꯣꯠꯁꯤꯟꯗꯨꯅ ꯐꯥꯔꯒ ꯊꯝꯂꯤꯕꯅꯤ꯫ ꯑꯗꯨꯅ ꯍꯧꯖꯤꯛꯇꯤ ꯑꯩꯒꯤ ꯐꯨꯔꯤꯠ ꯐꯤꯔꯣꯜꯁꯤꯡ ꯑꯁꯦ ꯐꯪꯂꯕꯅꯤꯅ ꯑꯩ ꯂꯥꯏꯔꯝꯂꯦꯟꯗ ꯍꯟꯈ꯭ꯔꯒꯅꯤ꯫ ꯂꯧꯅꯝ ꯇꯧꯕ, ꯍꯨꯔꯥꯟꯕ, ꯍꯦꯂꯣꯏꯕꯨ ꯐꯥꯔꯒ ꯁꯤꯖꯤꯟꯅꯕ ꯅꯍꯥꯛꯇꯤ ꯅꯇꯣꯝꯇ ꯂꯩꯖꯍꯧꯔꯣ꯫" ꯑꯗꯨꯝꯅ ꯍꯥꯏꯔꯛꯄꯗ ꯇꯣꯝꯕꯨꯒꯥꯅ, "ꯅꯪ ꯑꯩꯒꯤ ꯏꯆꯥꯅꯨꯄꯤ ꯑꯁꯤꯗꯤ ꯀꯝꯗꯧꯕ?" ꯍꯥꯏꯗꯨꯅ ꯍꯪꯂꯛꯏ꯫ ꯃꯇꯝ ꯑꯗꯨꯗ ꯍꯦꯂꯣꯏ ꯅꯨꯄꯤ ꯑꯗꯨꯅ, "ꯃꯗꯨꯗꯤ ꯅꯍꯥꯛꯀꯤꯅꯤ, ꯑꯩꯒꯤ ꯅꯠꯇꯦ꯫ ꯑꯩꯗꯤ ꯂꯥꯏꯔꯝꯂꯦꯟꯗ ꯆꯠꯂꯒꯅꯤ꯫" ꯑꯁꯨꯝꯅ ꯃꯈꯣꯏ ꯑꯅꯤ ꯑꯋꯥꯏ ꯑꯈꯨꯝ ꯇꯧꯗꯨꯅ ꯈꯠꯅꯔꯤꯕꯗꯨ ꯂꯩꯀꯥꯏꯒꯤ ꯃꯤꯑꯣꯏꯁꯤꯡꯅ ꯇꯥꯔꯗꯨꯅ, "ꯀꯔꯤ ꯃꯔꯝꯒꯤ ꯈꯠꯅꯔꯤꯕꯅꯣ?" ꯍꯥꯏꯗꯨꯅ ꯍꯪꯕ ꯂꯥꯛꯂꯝꯃꯤ꯫ ꯃꯇꯝ ꯑꯗꯨꯗ ꯍꯦꯂꯣꯏ ꯅꯨꯄꯤ ꯑꯗꯨꯅ, "ꯀꯔꯤꯁꯨ ꯇꯧꯗꯦꯗ" ꯍꯥꯏꯗꯨꯅ ꯈꯨꯝꯖꯤꯟꯅꯔꯤ꯫ ꯃꯁꯤꯒꯤ ꯃꯇꯨꯡ ꯈꯠꯅꯔꯤꯕꯗꯣ ꯂꯣꯏꯁꯤꯜꯂꯗꯨꯅ ꯇꯨꯃꯤꯟ ꯇꯨꯃꯤꯟ ꯂꯩꯅꯈ꯭ꯔꯦ꯫ ꯅꯨꯃꯤꯗꯥꯡ ꯑꯣꯏꯁꯤꯜꯂꯛꯂꯦ꯫ ꯍꯦꯂꯣꯏ ꯅꯨꯄꯤ ꯑꯗꯣ ꯃꯍꯥꯛ ꯑꯍꯤꯡ ꯑꯊꯦꯡꯕꯗ ꯃꯍꯥꯛꯀꯤ ꯂꯥꯏꯔꯝꯂꯦꯟꯗ ꯍꯟꯈꯤꯅꯕꯒꯤꯗꯃꯛꯇ ꯁꯦꯝꯕ ꯁꯥꯕ ꯍꯧꯔꯛꯏ꯫ ꯃꯇꯝ ꯑꯗꯨꯗ ꯍꯦꯂꯣꯏ ꯅꯨꯄꯤ ꯑꯗꯨꯒꯤ ꯃꯆꯥꯅꯨꯄꯤ ꯑꯗꯨꯅ, "ꯃꯃꯥ, ꯅꯍꯥꯛ ꯉꯁꯤꯗꯤ ꯌꯥꯝꯅ ꯐꯖꯩ꯫ ꯅꯍꯥꯛꯅ ꯁꯦꯠꯂꯤ ꯆꯥꯔꯤꯕ ꯐꯨꯔꯤꯠ ꯐꯤꯔꯣꯜꯁꯤꯡ ꯑꯁꯦ ꯑꯁꯨꯛꯀꯤ ꯃꯇꯤꯛ ꯐꯖꯩ꯫ ꯀꯗꯥꯏꯗ ꯆꯠꯀꯗꯧꯔꯤꯕꯅꯣ?" ꯍꯥꯏꯗꯨꯅ ꯍꯪꯂꯛꯏ꯫ ꯃꯇꯝ ꯑꯗꯨꯗ ꯍꯦꯂꯣꯏ ꯅꯨꯄꯤ ꯑꯗꯨꯅ, "ꯑꯩꯗꯤ ꯅꯥꯃꯨ ꯇꯥꯏꯕꯪ ꯃꯤ ꯅꯠꯇꯦ, ꯑꯗꯨꯅ ꯁꯣꯔꯥꯔꯦꯟꯒꯤ ꯃꯆꯥꯅꯨꯄꯤꯅꯤ꯫ ꯑꯗꯨꯅ ꯏꯄꯥ ꯁꯣꯔꯥꯔꯦꯟꯒꯤ ꯃꯅꯥꯛꯇ ꯑꯩ ꯑꯃꯨꯛ ꯍꯜꯂꯒꯗꯕꯅꯤ꯫ ꯅꯪꯗꯤ ꯅꯄꯥꯕꯨꯡꯒ ꯅꯨꯡꯉꯥꯏꯅ ꯂꯩꯍꯧ" ꯍꯥꯏꯗꯨꯅ ꯍꯥꯏꯔꯤ꯫ ꯃꯇꯝ ꯑꯗꯨꯗ ꯃꯆꯥꯅꯨꯄꯤ ꯑꯗꯨꯅ ꯌꯥꯗ꯭ꯔꯗꯨꯅ ꯑꯣꯛ ꯈꯣꯡꯅ ꯀꯞꯂꯤ꯫ ꯃꯇꯝ ꯑꯗꯨꯗ ꯇꯣꯝꯕꯨꯒꯥꯅꯁꯨ, "ꯅꯍꯥꯛꯄꯨ ꯑꯩꯅ ꯐꯥꯔꯨꯕ ꯑꯗꯨꯒꯤꯗꯃꯛꯇꯗꯤ ꯌꯥꯝꯅ ꯂꯥꯜꯂꯦ, ꯅꯍꯥꯛ ꯁꯥꯎꯔꯒꯅꯨ, ꯄꯨꯟꯁꯤ ꯆꯨꯞꯄ ꯏꯕꯥꯅꯤ ꯂꯩꯃꯤꯟꯅꯁꯤ" ꯍꯥꯏꯔꯤ꯫ ꯃꯇꯝ ꯑꯗꯨꯗ ꯍꯦꯂꯣꯏ ꯅꯨꯄꯤ ꯑꯗꯨꯅ, "ꯀꯔꯤꯅꯣ ꯅꯍꯥꯛꯅ ꯍꯥꯏꯔꯤꯕꯗꯨꯕꯨ? ꯂꯥꯏꯅ ꯁꯤ ꯍꯥꯏꯕꯁꯤ ꯅꯍꯥꯛ ꯇꯥꯈ꯭ꯔꯕ꯭ꯔꯥ? ꯅꯍꯥꯛꯇꯅꯤ ꯁꯤꯈꯤꯒꯗꯕ, ꯑꯩꯗꯤ ꯁꯤꯔꯣꯏ꯫ ꯅꯃꯨ ꯇꯥꯏꯕꯪ ꯃꯤꯒ ꯂꯥꯏꯒ ꯂꯩꯃꯤꯟꯅꯕ ꯌꯥꯕ ꯅꯠꯇꯦ꯫ ꯅꯍꯥꯛꯇꯤ ꯑꯩꯒꯤ ꯐꯖꯕꯅ ꯁꯨꯝꯍꯠꯈꯤꯗꯨꯅ ꯅꯪ ꯄꯨꯡꯉꯥꯎ ꯉꯥꯎꯔꯕ ꯃꯥꯜꯂꯤ꯫ ꯐꯔꯦ, ꯑꯗꯨ ꯑꯣꯏꯔꯕꯗꯤ ꯑꯩꯈꯣꯏ ꯄꯨꯟꯅ ꯑꯍꯤꯡ ꯑꯁꯤꯃ ꯅꯨꯡꯉꯥꯏꯅ ꯇꯨꯝꯃꯤꯟꯅꯔꯁꯤ" ꯍꯥꯏꯔꯤ꯫ ꯑꯗꯨꯝꯅ ꯍꯥꯏꯔꯒ ꯅꯨꯃꯤꯠ ꯑꯗꯨꯃꯗꯤ ꯍꯦꯂꯣꯏ ꯅꯨꯄꯤ ꯑꯗꯨꯅ ꯃꯊꯦꯜ 108 ꯂꯥꯡꯂꯝꯃꯤ꯫ ꯑꯁꯨꯝꯅ ꯍꯥꯎꯔꯕ ꯃꯊꯦꯜꯁꯤꯡ ꯑꯗꯣ ꯗꯨꯝꯕꯨꯒꯥ ꯄꯤꯖꯔꯤ꯫ ꯗꯨꯝꯕꯨꯒꯥꯁꯨ ꯍꯦꯂꯣꯏ ꯅꯨꯄꯤ ꯑꯗꯨꯅ ꯄꯨꯟꯅ ꯂꯩꯃꯤꯟꯅꯔꯁꯤ ꯍꯥꯏꯔꯛꯄꯗꯨꯗ ꯌꯥꯝꯅ ꯍꯔꯥꯎꯔꯝꯃꯤ꯫ ꯃꯁꯤꯗꯒꯤꯗꯤ ꯃꯆꯥꯅꯨꯄꯤ ꯑꯗꯨꯒ ꯂꯣꯏꯅꯅ ꯃꯈꯣꯏ ꯌꯥꯝꯅ ꯅꯨꯡꯉꯥꯏꯅ ꯇꯨꯝꯈ꯭ꯔꯦ꯫ ꯑꯍꯤꯡꯒꯤ ꯃꯇꯝ ꯑꯣꯏꯔꯛꯂꯕꯗ ꯍꯦꯂꯣꯏ ꯅꯨꯄꯤ ꯑꯗꯣ ꯇꯞꯅ ꯍꯧꯒꯠꯂꯛꯂꯤ꯫ ꯑꯗꯨꯒ ꯃꯍꯥꯛꯀꯤ ꯃꯈꯨꯠꯇꯒꯤ ꯀꯔꯤꯒꯨꯝꯕ ꯏꯔꯪ ꯂꯪꯕ ꯃꯔꯤꯛ ꯈꯔ ꯊꯥꯗꯔꯛꯄꯗ ꯗꯨꯝꯕꯨꯒ ꯑꯃꯗꯤ ꯃꯆꯥꯅꯨꯄꯤ ꯏꯁꯤ ꯁꯤꯅ ꯇꯨꯝꯈ꯭ꯔꯤ꯫ ꯍꯦꯂꯣꯏ ꯅꯨꯄꯤ ꯑꯗꯣ ꯃꯄꯥꯟꯗ ꯊꯣꯔꯛꯂꯤ, ꯑꯗꯨꯒ ꯑꯔꯪꯕ ꯃꯉꯥꯜ ꯑꯃꯒ ꯂꯣꯏꯅꯅ ꯑꯇꯤꯌꯥ ꯃꯊꯛꯇ ꯈꯣꯡꯂꯩ ꯊꯨꯅ ꯄꯥꯏꯈꯠꯈ꯭ꯔꯤ꯫ ꯃꯇꯝ ꯑꯗꯨꯗ ꯍꯦꯂꯣꯏ ꯅꯨꯄꯤ ꯑꯗꯨꯅ ꯂꯥꯎꯔꯝꯃꯤ, "ꯅꯍꯥꯛꯅ ꯑꯩꯕꯨ ꯂꯧꯅꯝ ꯇꯧꯗꯨꯅ ꯐꯥꯈꯤꯕꯅꯤꯅ ꯑꯩꯅꯁꯨ ꯅꯪꯕꯨ ꯂꯧꯅꯝ ꯇꯧꯔꯒ ꯊꯅꯝꯂꯕꯅꯤ꯫ ꯏꯕꯥꯅꯤ ꯄꯥꯟꯖꯤꯟ ꯍꯟꯗꯣꯛꯅꯔꯕꯅꯤ꯫ ꯅꯃꯨ ꯇꯥꯏꯕꯪ ꯃꯤꯒ ꯈꯣꯌꯨꯝ ꯂꯥꯏꯒ ꯂꯩꯃꯤꯟꯅꯕ ꯌꯥꯕ ꯅꯠꯇꯦ꯫ ꯅꯪ ꯑꯩꯒꯤ ꯂꯥꯏꯕꯛꯇ ꯑꯁꯨꯝꯅ ꯊꯣꯛꯎ ꯍꯥꯏꯗꯨꯅ ꯇꯝꯈꯤꯕꯅ ꯅꯪ ꯑꯩ ꯃꯇꯝ ꯈꯔ ꯂꯩꯃꯤꯟꯅꯕꯅꯤ꯫ ꯅꯪꯁꯨ ꯅꯆꯥꯅꯨꯄꯤ ꯑꯗꯨꯒ ꯅꯨꯡꯉꯥꯏꯅ ꯂꯩꯍꯧꯔꯣ, ꯑꯩꯁꯨ ꯍꯟꯈ꯭ꯔꯒꯦ" ꯍꯥꯏꯔꯝꯂꯒ ꯃꯍꯥꯛ ꯑꯇꯤꯌꯥ ꯃꯊꯛꯇ ꯄꯥꯏꯈꯠꯇꯨꯅ ꯃꯥꯡꯈ꯭ꯔꯦ꯫ ꯃꯊꯪꯒꯤ ꯅꯣꯡ ꯉꯥꯜꯂꯛꯄꯗ ꯗꯨꯝꯕꯨꯒꯅ ꯃꯍꯥꯛꯀꯤ ꯅꯨꯄꯤ ꯍꯦꯂꯣꯏ ꯑꯗꯨꯕꯨ ꯊꯤꯔꯛꯄꯗ ꯐꯪꯕ ꯀꯧꯕ ꯂꯩꯔꯝꯗꯦ꯫ ꯉꯔꯥꯡ ꯍꯦꯂꯣꯏ ꯅꯨꯄꯤ ꯑꯗꯨꯅ ꯂꯥꯎꯔꯝꯂꯤꯕꯗꯨ ꯃꯍꯥꯛꯀꯤ ꯃꯃꯪ ꯑꯣꯏꯅ ꯇꯥꯔꯤꯕꯅꯤ꯫ ꯃꯁꯤꯗꯒꯤꯗꯤ ꯗꯨꯝꯕꯨꯒꯁꯨ ꯈꯪꯂꯦ, ꯃꯍꯥꯛꯀꯤ ꯅꯨꯄꯤ ꯍꯦꯂꯣꯏ ꯑꯗꯣ ꯆꯠꯈ꯭ꯔꯦ ꯍꯥꯏꯕꯁꯤ꯫ ꯃꯁꯤꯗꯒꯤꯗꯤ ꯗꯨꯝꯕꯨꯒ ꯃꯆꯥꯅꯨꯄꯤ ꯑꯗꯨꯒ ꯌꯨꯝ ꯑꯗꯨꯗ ꯂꯩꯍꯧꯈꯤ꯫ ꯍꯦꯂꯣꯏ ꯅꯨꯄꯤ ꯑꯗꯨꯗꯤ ꯁꯔꯒꯗ ꯅꯨꯡꯉꯥꯏꯅ ꯂꯩꯈ꯭ꯔꯦ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫